ꯍꯥꯏ ꯃꯌꯥꯝ, ꯉꯁꯤꯗꯤ ꯑꯩꯁꯦ ꯍꯥꯏꯗꯤ ꯑꯩꯈꯣꯏ ꯑꯌꯨꯛ ꯉꯟꯇꯥꯗ ꯊꯕꯛ ꯆꯠꯄꯁꯦ ꯁꯨꯃꯥꯏꯅ ꯇꯧꯋꯦꯀꯣ. ꯊꯕꯛ ꯆꯠꯄꯁꯦ ꯃꯝꯇ꯭ꯔꯤꯛ ꯍꯥꯏꯗꯤ ꯃꯝꯃꯦꯕꯀꯣ. ꯁꯤꯅ ꯃꯦꯇ꯭ꯔꯣꯗꯒꯤ ꯆꯠꯂꯦ ꯁꯤꯗꯤ. ꯁꯨꯃꯥꯏꯅ ꯃꯦꯇ꯭ꯔꯣꯗꯒꯤ ꯆꯠꯄꯁꯤꯗ ꯀꯃꯥꯏꯅ ꯇꯧꯒꯦ, ꯑꯩꯅ ꯃꯌꯥꯝꯅ ꯁꯨꯝ ꯎꯠꯅꯤꯡꯕꯅꯦ ꯍꯥꯏꯇꯥꯔꯦꯀꯣ. ꯁꯤꯁꯤꯒꯤ ꯃꯦꯇ꯭ꯔꯣꯒꯤ ꯍꯥꯏꯗꯤ ꯃꯩꯐꯥꯎ ꯉꯥꯟꯗꯦꯕ. ꯌꯥꯝ ꯉꯟꯅ ꯆꯠꯂꯦ ꯊꯕꯛꯁꯦꯀꯣ. ꯁꯨꯃꯥꯏꯅ ꯑꯩꯒꯤ ꯄꯨꯟꯁꯤ, ꯅꯣꯡꯃꯒꯤ ꯄꯨꯟꯁꯤꯁꯦ ꯍꯣꯁꯄꯤꯇꯥꯜ ꯑꯩꯒꯤ ꯀꯩꯅꯣꯗ ꯌꯧꯔꯦ. ꯑꯩꯒꯤ ꯊꯕꯛꯐꯝ ꯌꯧꯔꯦ. ꯊꯕꯛꯐꯝꯗ ꯌꯧꯔꯀꯥꯟꯁꯤꯗ ꯁꯤꯡꯅꯤ ꯂꯩꯆꯤꯜ ꯈꯨꯊꯥꯁꯦ ꯍꯧꯖꯤꯛ ꯍꯧꯖꯤꯛ ꯗꯦꯜꯂꯤꯒꯤ ꯑꯣꯏꯔꯤꯕ ꯐꯤꯕꯝꯁꯤ ꯁꯤꯗꯒꯤ ꯍꯦꯟꯅꯁꯨ ꯁꯣꯛꯆꯜꯂꯦꯕꯀꯣ. ꯄꯣꯂꯨꯁꯟ ꯌꯥꯝꯅ ꯑꯣꯏ, ꯐꯠꯇꯦ ꯌꯥꯝꯅ, ꯑꯗꯨꯗꯨꯅ ꯁꯦꯐ ꯑꯣꯏꯗꯦꯕ ꯌꯥꯝ ꯀꯥ ꯍꯦꯟꯅ. ꯑꯗꯣ ꯁꯤꯁꯤꯅ ꯍꯥꯏꯗꯤ ꯑꯩꯒꯤ ꯂꯟꯁ ꯇꯥꯏꯃꯤꯡ, ꯂꯟꯁꯁꯦ ꯌꯦꯡꯉꯣ ꯄꯟꯖꯥꯕꯤ ꯇꯛꯀꯥꯒ ꯇꯧꯔ ꯆꯥꯔꯤꯁꯦ ꯂꯥꯏꯔꯕꯅꯤ. ꯑꯗꯣ ꯆꯥꯛ ꯆꯥꯕ ꯂꯣꯏꯔꯦ, ꯑꯗꯨꯒ ꯊꯕꯛ ꯍꯜꯂꯛꯑꯀꯥꯟꯗ ꯁꯤꯅ ꯌꯨꯝꯗꯒꯤ ꯍꯜꯂꯛꯑꯦ. ꯑꯗꯣ ꯑꯩ ꯉꯁꯤ ꯕꯣꯜ ꯁꯥꯟꯅꯕ ꯆꯠꯇꯣꯏꯅꯦꯕ. ꯕꯣꯜ ꯁꯥꯟꯅꯕꯁꯦ ꯑꯃꯨꯛ ꯍꯜꯂꯛꯑꯀꯥꯟꯗ ꯃꯦꯇ꯭ꯔꯣꯁꯤꯗ ꯍꯜꯂꯛꯑꯀꯥꯟꯗ ꯆꯠꯄꯅꯦꯕ. ꯃꯦꯇ꯭ꯔꯣꯁꯦ ꯑꯩꯅ ꯍꯥꯏꯗꯤ ꯊꯕꯛ ꯍꯜꯂꯛꯄꯗꯗꯤ ꯃꯝꯃꯦꯗꯅꯀꯣ. ꯑꯗꯨꯃꯥꯏꯅ ꯃꯦꯇ꯭ꯔꯣꯁꯦ ꯀꯅꯥꯝꯇ ꯍꯥꯏꯗꯤ ꯃꯤꯐꯥꯎ ꯀꯩꯅꯣ ꯇꯧꯗꯦꯕ, ꯏꯪꯊꯝꯊꯥ ꯑꯣꯏꯕꯒꯤ. ꯑꯗꯣ ꯌꯧꯔꯦ ꯑꯩꯈꯣꯏ ꯑꯥꯗ ꯒꯤꯇꯣꯅꯤꯗ ꯕꯣꯜ ꯁꯥꯟꯅꯕ ꯆꯠꯄꯅꯦ. ꯒꯤꯇꯣꯅꯤꯗ ꯁꯥꯟꯅꯕ ꯆꯠꯄꯁꯤꯗ ꯒꯤꯇꯣꯅꯤꯒꯤ ꯃꯦꯇ꯭ꯔꯣ ꯏꯁꯇꯦꯁꯟꯗꯨ ꯌꯧꯔꯦ. ꯑꯗꯒꯤ ꯑꯩꯅ ꯀꯨꯝꯊꯒꯦꯅ ꯇꯧꯕꯁꯤꯗ ꯉꯁꯥꯏꯒꯤ ꯑꯩꯁꯨ ꯆꯥꯛꯁꯤ ꯌꯥꯝ ꯆꯥꯔꯛꯇꯕꯒꯤꯀꯣ, ꯂꯥꯝꯕꯗ ꯁꯤ ꯌꯣꯜ ꯂꯩꯔꯝꯃꯦ. ꯌꯣꯜꯂꯝꯕꯁꯤꯅ ꯆꯥꯅꯤꯡꯗꯅꯀꯣ. ꯍꯣꯏ ꯈꯔ ꯍꯥꯏꯖꯤꯟꯕꯨꯗꯤ ꯌꯥꯝ ꯀꯥ ꯍꯦꯟꯅ ꯑꯣꯏꯕꯗꯤ ꯑꯣꯏꯗ꯭ꯔꯦ, ꯑꯗꯨ ꯑꯣꯏꯇꯥꯔꯁꯨ ꯂꯥꯝꯕꯗꯗꯤ ꯆꯥꯛ ꯂꯥꯝꯕꯁꯤꯗꯤ ꯂꯥꯝꯕꯅꯤ ꯅꯠꯇ꯭ꯔꯥ. ꯑꯗꯨꯅ ꯁꯨꯃꯥꯏꯅ ꯍꯥꯎꯗꯧ ꯃꯥꯜꯂꯦ ꯃꯑꯣꯡꯁꯦ, ꯃꯣꯏ ꯇꯧꯔꯤ ꯃꯑꯣꯡꯁꯦ ꯍꯥꯎꯗꯧ ꯃꯥꯜꯂꯦꯅ ꯑꯩꯒꯤꯁꯨ ꯁꯨꯃꯥꯏꯅ ꯑꯃꯈꯛꯇꯪ ꯂꯩꯔꯦ. ꯑꯩꯗꯤ ꯂꯨꯄꯥ 10 ꯄꯤ ꯑꯃꯗ, ꯁꯨꯃꯥꯏꯅ ꯃꯣꯔꯣꯛꯀꯁꯨ ꯍꯥꯞꯄꯀꯥꯟꯗ. ꯑꯗꯣ ꯁꯤꯁꯦ ꯎꯔꯒ ꯑꯩꯈꯣꯏꯅ ꯑꯉꯥꯡ ꯑꯣꯏꯔꯤꯉꯩꯗ ꯏꯁꯀꯥꯔꯁꯟ ꯆꯠꯄꯗ ꯂꯩꯔꯛꯄꯗꯣ ꯅꯤꯡꯁꯤꯡꯕ ꯍꯥꯏꯇꯥꯔꯦ. ꯑꯗꯣ ꯁꯨꯃꯥꯏꯅ ꯇꯧꯗꯅ ꯂꯥꯛꯄꯁꯤꯗ ꯌꯧꯔꯦ ꯑꯩꯈꯣꯏꯒꯤ ꯁꯥꯟꯅꯐꯝꯒꯤ ꯒꯤꯇꯣꯅꯤꯒꯤ ꯑꯦꯗꯤꯗꯥꯁ ꯐꯨꯠꯕꯣꯜ ꯗ ꯕꯦꯁ ꯍꯥꯏꯁꯦ. ꯑꯗꯣ ꯃꯣꯏꯒꯤ ꯒꯦꯠꯁꯦ ꯆꯪꯉꯛꯄꯁꯤꯗ ꯃꯣꯏ ꯈꯔꯗꯤ ꯁꯥꯟꯅꯕ ꯍꯧ ꯂꯩꯔꯝꯃꯦ. ꯃꯣꯏ ꯇꯤꯝꯁꯦ ꯃꯩ ꯃꯆꯥ ꯊꯥꯜꯂꯒꯀꯣ. ꯑꯩꯈꯣꯏ ꯇꯤꯝꯗꯤ ꯑꯃꯐꯥꯎ ꯌꯧꯔꯝꯗꯕꯤꯅꯦꯕ ꯍꯧꯖꯤꯛꯐꯥꯎ. ꯑꯗꯣ ꯌꯦꯡꯉꯣ, ꯁꯤꯗ ꯍꯥꯏꯗꯤ ꯗ꯭ꯔꯦꯁꯤꯡ ꯇꯧꯐꯝꯒꯤ ꯃꯐꯝꯗꯨ ꯆꯪꯉꯛꯄꯁꯤꯗꯐꯥꯎ ꯑꯩꯈꯣꯏꯒꯤ ꯃꯤꯗꯣ ꯀꯅꯥꯝ ꯂꯩꯔꯝꯗꯕꯤꯅꯦꯕ. ꯏꯊꯟꯇꯅꯦꯕ ꯂꯩꯔꯝꯃꯤꯁꯦ. ꯃꯣꯏ ꯃꯤꯅꯦꯕ ꯍꯥꯟꯅ ꯄ꯭ꯔꯦꯛꯇꯤꯁ ꯇꯧꯔ ꯂꯩꯔꯝꯃꯤꯁꯦ. ꯑꯗꯣ ꯑꯩꯈꯣꯏ ꯃꯤꯁꯦ ꯉꯥꯏꯔꯒꯦꯅ ꯑꯩꯅ ꯁꯤꯗ ꯉꯥꯛꯇꯪ ꯐꯝꯒꯦꯅ, ꯍꯥꯏꯗꯤ ꯗ꯭ꯔꯦꯁ ꯑꯞꯇꯨ ꯁꯤꯗꯩ ꯁꯨꯝ ꯇꯧꯗꯣꯏꯅꯦꯕ ꯑꯩꯈꯣꯏꯁꯦ. ꯑꯗ ꯑꯩꯅ ꯉꯥꯏꯍꯥꯛ ꯐꯝꯃꯀꯥꯟꯗ ꯀꯩꯗꯧꯔꯨꯗꯣꯏꯅꯣ, ꯇꯞ ꯂꯣꯏꯁꯤꯟꯕ ꯍꯧꯔꯒꯦꯅ ꯃꯣꯖꯥꯁꯦ ꯁꯨꯝ ꯇꯣꯡꯁꯤꯟꯕ ꯈꯣꯠꯄ ꯑꯃ ꯍꯧꯔꯦ ꯑꯩꯁꯦ. ꯏꯃꯥꯟꯅꯕꯁꯤꯡ ꯉꯥꯏꯕ ꯑꯣꯏꯅ. ꯃꯣꯏꯗꯤ ꯑꯥꯗ ꯃꯩ ꯑꯗꯨꯝ ꯊꯥꯟꯈ꯭ꯔꯦ. ꯃꯩ ꯐꯨꯟꯅꯦꯜꯗ ꯊꯥꯜꯂꯒ ꯁꯥꯟꯅꯕ ꯃꯣꯏ ꯍꯧꯈ꯭ꯔꯦ. ꯄ꯭ꯔꯦꯛꯇꯤꯁ ꯋꯥꯔꯝ ꯑꯞ ꯍꯧꯈ꯭ꯔꯦ. ꯑꯩꯁꯨ ꯍꯥꯏꯗꯤ ꯕꯣꯔꯤꯡ ꯑꯣꯏꯔꯛꯄꯗꯣ ꯁꯨꯝ ꯑꯩꯈꯣꯏ ꯃꯤ ꯉꯥꯏꯅ ꯀꯩꯗꯧꯗꯣꯏꯅꯣꯅ. ꯑꯗꯣ ꯉꯁꯥꯏꯅ ꯂꯝꯕꯤꯗ ꯂꯥꯛꯄꯗ ꯂꯐꯣꯏ ꯂꯩꯔꯛꯄꯅꯦ. ꯂꯐꯣꯏꯁꯦ ꯈꯤꯇꯪ ꯏꯁꯥꯗ ꯄꯥꯡꯒꯜ ꯃꯆꯥ ꯑꯃꯇꯪ ꯄꯤꯅꯕꯅ, ꯆꯣꯛꯊꯗꯅꯕꯅ ꯈꯤꯇꯪ ꯍꯥꯏꯗꯤ ꯂꯐꯣꯏ ꯑꯃ ꯆꯥꯁꯤꯟꯈ꯭ꯔꯦ. ꯑꯗꯣ ꯑꯃꯁꯦ ꯑꯃꯨꯛ ꯆꯥꯒꯦꯅ ꯂꯧꯊꯣꯛꯑꯦ. ꯈꯣꯛꯀꯦꯅ ꯇꯧꯕꯁꯤꯗ ꯁꯣꯝ ꯃꯇꯣꯟꯗꯒꯤꯗꯤ ꯈꯣꯛꯄ ꯉꯝꯗꯕꯤꯅꯦꯕ ꯇꯧꯔꯤꯁꯦ. ꯃꯈꯣꯛꯇꯒꯤ ꯑꯣꯏꯅ ꯈꯣꯛꯄꯅꯦꯕ. ꯃꯈꯣꯛꯇꯒꯤ ꯈꯣꯛꯄꯁꯦ ꯀꯃꯥꯏꯅ ꯇꯧꯒꯦꯗ, ꯑꯩꯅ ꯍꯥꯏꯗꯤ ꯂꯐꯣꯏꯒꯤ ꯑꯉꯧꯕ ꯁꯔꯨꯛꯁꯦ ꯇꯆ ꯇꯧꯅꯤꯡꯗꯦꯗꯅꯀꯣ. ꯃꯀꯨꯁꯦ ꯄꯥꯏꯔ ꯈꯣꯛꯆꯔꯦ ꯍꯥꯏꯇꯥꯔꯦ. ꯂꯣꯏꯔꯀꯥꯟꯗꯁꯨ ꯁꯤꯁꯤꯒꯤ ꯐꯤꯜꯁꯤꯅ ꯑꯩꯈꯣꯏꯅ ꯇꯐꯅꯦ, ꯁꯥꯟꯅꯕ ꯍꯧꯔꯒꯦꯅ ꯑꯩꯅ ꯇꯧꯕꯅꯦ. ꯑꯩ ꯏꯊꯟ ꯆꯪꯉꯦ. ꯁꯤꯅ ꯃꯣꯏ ꯃꯤ ꯉꯥꯛꯇꯅꯦ. ꯁꯤꯐꯥꯎꯗ ꯑꯩꯈꯣꯏ ꯃꯤ ꯀꯅꯥꯝ ꯂꯥꯛꯇ꯭ꯔꯤ. ꯑꯩꯈꯣꯏꯒꯤ ꯇꯤꯝ ꯀꯥꯟꯗꯦ. ꯁꯤꯗꯤ ꯉꯥꯏꯍꯥꯛ ꯋꯥꯔꯝ ꯑꯞ ꯇꯧꯒꯦ, ꯏꯁꯇ꯭ꯔꯦꯆꯤꯡ ꯇꯧꯒꯦꯅ ꯑꯩꯁꯦ ꯆꯦꯟꯕ ꯍꯧꯔꯦ. ꯆꯦꯟꯕ ꯌꯥꯕ ꯆꯦꯜꯂꯒ ꯍꯨꯃꯥꯡ ꯇꯥꯕ ꯌꯥꯕ ꯇꯥꯗ꯭ꯔꯦ. ꯃꯤꯗꯤ ꯆꯦꯜꯂꯒ ꯍꯨꯃꯥꯡ ꯇꯥꯅꯩ. ꯆꯦꯜꯂꯒ ꯍꯨꯃꯥꯡ ꯍꯥꯏꯗꯤ ꯏꯪꯕꯅꯤꯅꯀꯣ ꯀꯌꯥ ꯇꯥꯗ꯭ꯔꯦꯕ. ꯑꯗꯨ ꯑꯣꯏꯇꯥꯔꯁꯨ ꯉꯥꯏꯍꯥꯛꯇꯤ ꯏꯁꯥ ꯃꯅꯨꯡꯗ ꯈꯤꯇꯪ ꯁꯥꯒꯠꯍꯟꯗꯕ ꯌꯥꯗꯦ ꯍꯥꯏꯗꯨꯅ ꯑꯩꯅ ꯇꯧꯔꯦ. ꯑꯉꯥꯡ ꯑꯣꯏꯔꯤꯉꯩꯗ ꯍꯣꯏ ꯐꯨꯠꯕꯣꯜ ꯈꯔ ꯁꯥꯟꯅꯖꯔꯛꯑꯦ ꯂꯩꯀꯥꯏꯗꯀꯣ. ꯑꯗ ꯀꯣꯆꯤꯡ ꯈꯔ ꯇꯧꯗꯅ ꯈꯣꯠꯇꯅ ꯇꯧꯔꯛꯄꯗ ꯍꯩꯖꯔꯨꯕ ꯏꯍꯩꯗꯣ ꯊꯣꯛꯆꯕꯅꯤꯗ ꯇꯧꯔꯤ ꯃꯥꯗ ꯐꯨꯠꯕꯣꯜ ꯁꯥꯟꯅꯩ. ꯌꯥꯝ ꯃꯥꯟꯕꯅꯤ. ꯑꯗꯨꯒ ꯊꯨꯠ ꯂꯥꯎꯕꯅꯤ. ꯃꯌꯥꯝꯅꯒ ꯍꯥꯏꯅꯩꯕ, ꯅꯪ ꯐꯨꯠꯕꯣꯜ ꯁꯥꯟꯅꯩ ꯀꯃꯥꯏꯅ ꯁꯥꯟꯅꯔꯤꯅꯣ ꯇꯧꯋꯦꯕ. ꯁꯤꯁꯦ ꯋꯥꯔꯝꯗ ꯑꯩꯈꯣꯏ ꯑꯉꯥꯡ ꯑꯣꯏꯔꯤꯉꯩꯗ ꯌꯥꯝ ꯇꯧꯔꯛꯑꯦ. ꯇꯝꯃꯛꯄꯗ ꯅꯩꯕꯅꯦ, ꯅꯨꯡꯉꯥꯏꯕꯅꯦ ꯁꯨꯃꯥꯏꯅ ꯇꯧꯕꯁꯦꯀꯣ. ꯁꯥꯟꯅꯔꯝꯗꯥꯏꯗ ꯏꯁꯇ꯭ꯔꯦꯆꯤꯡ ꯇꯧꯕ, ꯋꯥꯔꯝ ꯑꯞ ꯇꯧꯕꯁꯦ ꯍꯣꯔꯦꯟ ꯁꯥꯟꯅꯕ ꯃꯇꯝꯗꯁꯨ ꯅꯨꯡꯉꯥꯏꯒꯅꯤ. ꯑꯗꯒꯤ ꯁꯣꯛꯄ ꯈꯣꯠꯄꯗꯁꯨ ꯍꯥꯏꯗꯤ ꯌꯥꯝ ꯁꯦꯚꯔ ꯑꯣꯏꯅ ꯁꯣꯛꯄꯗꯣ ꯑꯣꯏꯔꯣꯏꯕꯀꯣ. ꯁꯤꯅ ꯏꯁꯇ꯭ꯔꯦꯆꯤꯡ ꯇꯧꯕ ꯍꯥꯏꯔꯒꯅꯦ. ꯑꯩꯅ ꯃꯈꯥꯗꯒꯤ ꯍꯧꯔꯒ ꯂꯋꯔꯗꯒꯤ ꯍꯧꯔꯒ ꯁꯨꯝ ꯑꯞꯇ ꯂꯣꯏꯁꯤꯟꯒꯦꯅ ꯂꯋꯔꯗ ꯍꯧꯕ ꯍꯥꯏꯇꯥꯔꯦ. ꯑꯗꯨꯝ ꯚꯤꯗꯤꯑꯣꯁꯦ ꯈꯔ ꯆꯥꯛꯁꯜꯂꯦ ꯊꯔꯠ ꯂꯥꯎꯅ. ꯌꯥꯝ ꯃꯥꯟꯗ꯭ꯔꯥ.
ꯁ꯭ꯇ꯭ꯔꯦꯁꯤꯡꯁꯦ ꯌꯥꯝ ꯍꯥꯏꯗꯤ ꯐꯥꯛꯄ ꯌꯥꯝ ꯉꯝꯕꯅꯦꯕ ꯍꯧꯖꯤꯛꯇꯤ ꯀꯌꯥ ꯍꯦꯟꯅ ꯌꯥꯝ ꯁꯤꯖꯤꯟꯅꯗ꯭ꯔꯕꯅꯤꯅꯀꯣ ꯁ꯭ꯇ꯭ꯔꯦꯁꯤꯡ ꯌꯥꯝ ꯀꯟꯅ ꯇꯧꯗ꯭ꯔꯕꯅꯤ나 ꯌꯥꯝ ꯀꯥ ꯍꯦꯟꯅ ꯉꯝꯗ꯭ꯔꯦ ꯍꯧꯖꯤꯛꯇꯤ ꯐꯥꯛꯄꯁꯦ ꯑꯗꯣ ꯑꯩꯈꯣꯏ ꯃꯤꯁꯤꯡꯁꯦ ꯂꯥꯛꯄꯁꯦ ꯍꯧꯖꯤꯛꯐꯥꯎ ꯂꯥꯛꯇ꯭ꯔꯤꯕ ꯇꯧꯔꯤꯁꯦ ꯑꯗꯣ ꯑꯃ ꯂꯥꯛꯈ꯭ꯔꯕ ꯑꯃꯗꯤ ꯂꯥꯛꯈ꯭ꯔ ꯃꯥꯜꯂꯦ ꯁꯥꯟꯅꯕ ꯍꯧꯈ꯭ꯔꯦꯀꯣ ꯑꯩꯈꯣꯏ ꯚꯤꯗꯤꯑꯣꯁꯦ ꯃꯇꯦꯛ ꯁꯝꯖꯤꯜꯂꯒ ꯁꯥꯟꯅꯕ ꯍꯧꯈ꯭ꯔꯦ ꯇꯧꯔꯤ ꯑꯁꯤ ꯃꯤꯔꯣꯝꯒꯤ ꯃꯤꯅꯤ ꯑꯩꯈꯣꯏꯁꯤꯅ ꯈꯤꯇꯪ ꯃꯨꯔꯤ ꯃꯨꯔꯤ ꯁꯦꯠꯄ ꯀꯥꯡꯕꯨ ꯉꯥꯛꯁꯦ ꯑꯩꯈꯣꯏꯒꯤ ꯉꯥꯛꯇꯅꯤ ꯑꯗꯨꯃꯥꯏꯅ ꯇꯧꯕꯅꯦ ꯕꯣꯟꯁꯦ ꯁꯣꯏꯕꯗ ꯃꯨꯟꯈꯤꯕꯗꯒꯤ ꯌꯦꯡꯉꯣ ꯃꯤꯅ ꯑꯃꯨꯛ ꯆꯟꯁꯤꯟꯈꯤꯗ ꯌꯦꯡꯉꯣ ꯌꯥꯝ ꯂꯥꯏꯅ ꯆꯟꯈꯤꯕꯅꯤ ꯑꯗꯣ ꯍꯣꯏ ꯇꯧꯕꯕꯨꯗꯤ ꯀꯥꯕꯨꯗꯤ ꯑꯩꯈꯣꯏꯅ ꯀꯥꯔꯛꯑꯦ ꯑꯩꯈꯣꯏ ꯑꯩꯅ ꯕ꯭ꯔꯦꯛ ꯂꯩꯉꯩꯗ ꯅꯝꯍꯧꯕ ꯚꯤꯗꯤꯑꯣꯅꯤ ꯉꯁꯥꯏꯒꯤꯗꯨꯅ ꯑꯗꯣ ꯑꯩꯈꯣꯏꯅ ꯀꯥꯔꯛꯑꯦ ꯀꯥꯔꯛꯑꯀꯥꯟꯗ ꯍꯜꯂꯛꯑꯁꯤꯁꯤꯅ ꯃꯣꯏ ꯒꯤꯗꯧꯅꯤꯒꯤ ꯃꯦꯇ꯭ꯔꯣꯗꯣ ꯉꯥꯏꯕꯒꯤꯅꯤ ꯌꯨꯝꯗ ꯍꯟꯕꯒꯤ ꯊꯦꯡꯉꯦꯀꯣ ꯌꯥꯝ ꯊꯦꯡꯉꯦ ꯄꯨꯡ 10 ꯇꯥꯔꯦ ꯃꯦꯇ꯭ꯔꯣꯗꯒꯤ ꯑꯃꯨꯛ ꯍꯜꯂꯛꯑꯀꯥꯟꯗ ꯃꯦꯇ꯭ꯔꯣꯁꯦ ꯐꯪꯗꯗꯅ ꯑꯩꯈꯣꯏꯒꯤ ꯄꯟꯖꯥꯕꯤ ꯕꯥꯛꯇ ꯃꯦꯇ꯭ꯔꯣꯁꯦ ꯐꯪꯗꯗꯅ ꯕꯁꯇ ꯑꯃꯨꯛ ꯍꯜꯂꯛꯏꯅꯦꯕ ꯄꯟꯖꯥꯕꯤ ꯕꯥꯛꯇꯒꯤ ꯏꯁꯇ꯭ꯔꯒꯜꯁꯦ ꯁꯥꯟꯅꯕ ꯄꯥꯝꯖꯕꯒꯤ ꯊꯦꯡꯉ ꯃꯇꯝꯁꯤꯗ ꯑꯗꯣ ꯈꯣꯡꯗꯤ ꯑꯩ ꯌꯥꯗ꯭ꯔꯕꯅꯤ ꯈꯣꯡ ꯂꯩꯊꯦꯛꯈ꯭ꯔꯕꯅꯤ ꯉꯁꯥꯏ ꯁꯥꯟꯅꯕꯗꯣ ꯑꯗꯨ ꯈꯣꯡꯁꯤꯅ ꯌꯨꯝ ꯌꯧꯕ ꯑꯃꯨꯛ ꯍꯜꯂꯛꯑꯦ ꯈꯣꯡ ꯌꯥꯗꯦ ꯁꯤꯅꯤ